ꯃꯥ ꯖꯔꯅꯦꯂꯤꯁ ꯑꯃ ꯑꯣꯏꯔꯝꯕ ꯌꯥꯏ꯫ ꯃꯥꯅ ꯑꯣꯏꯔꯤꯁꯦ ꯖꯔꯅꯦꯂꯤꯁꯅꯤ, ꯑꯗꯨꯒ ꯖꯨꯕ ꯁꯣꯡꯒꯣ ꯅ꯭ꯌꯨꯁꯄꯦꯄꯔꯗ ꯖꯔꯅꯦꯂꯤꯁ ꯑꯣꯏꯔꯝꯃꯦꯕ꯫ ꯀꯩꯁꯨꯝ ꯈꯪꯗꯕ ꯀꯁꯥꯔꯒꯤ ꯕꯦꯡꯒꯣꯂꯤ ꯃꯆꯥ ꯑꯃꯅ, ꯑꯁꯦ ꯖꯥꯇꯤꯒꯤ ꯋꯥꯔꯤ ꯂꯩꯇꯦ, ꯁꯤꯒ ꯂꯝꯒꯤ ꯋꯥꯔꯤ ꯂꯩꯇꯦ꯫ ꯕꯦꯡꯒꯣꯂꯤ ꯖꯥꯇꯤꯗ ꯉꯥꯡꯕꯩ ꯋꯥꯔꯤ ꯅꯠꯇꯦ, ꯀꯁꯥꯔ ꯂꯝ ꯄꯜꯂ ꯍꯥꯏꯕꯩ ꯋꯥꯔꯤ ꯅꯠꯇꯦ꯫ ꯃꯥ ꯀꯁꯥꯔꯗ ꯂꯩꯕꯅꯤꯅ ꯀꯁꯥꯔ ꯍꯥꯏꯔꯦ, ꯃꯥ ꯕꯦꯡꯒꯣꯂꯤ ꯑꯣꯏꯔꯝꯕꯅꯤꯅ ꯕꯦꯡꯒꯣꯂꯤ ꯍꯥꯏꯔꯦ꯫ ꯀꯩꯁꯨ ꯈꯪꯗ꯭ꯔꯕ, ꯎꯁꯤꯠ ꯊꯑꯣꯏꯗꯕ ꯃꯌꯥꯡ ꯃꯆꯥ, ꯕꯦꯡꯒꯣꯂꯤ ꯃꯆꯥ, ꯃꯥꯅ ꯑꯩꯈꯣꯏ ꯃꯤꯇꯩꯗ ꯎꯁꯤꯠ ꯊꯑꯣꯏꯗꯅ ꯃꯥꯅ ꯂꯥꯏꯔꯤꯛ ꯑꯃ ꯐꯣꯡꯉꯤ, ꯃꯅꯤꯄꯨꯔ ꯐꯥꯏꯜꯁ ꯍꯥꯏꯅ꯫ ꯑꯗꯨꯏꯗꯨꯒ ꯃꯥꯅ ꯏꯔꯤꯕ ꯋꯥꯔꯤꯁꯤꯡꯗꯣ, ꯃꯥꯁꯦ ꯖꯔꯅꯦꯂꯤꯁ ꯑꯃ ꯑꯣꯏꯔꯝꯕ ꯌꯥꯏ꯫ ꯃꯉꯣꯟꯗ ꯀꯅꯥꯅ ꯃꯤꯇꯩ ꯀꯅꯥꯗꯒꯤ ꯃꯥ ꯋꯥꯔꯤ ꯂꯧꯔꯒ ꯑꯁꯤ ꯑꯩꯈꯣꯏ ꯑꯔꯥꯝꯕꯥꯏ ꯇꯦꯡꯒꯣꯜꯒ ꯃꯤꯇꯩ ꯂꯩꯄꯨꯟꯒꯤ ꯃꯊꯛꯇ ꯑꯗꯨꯃꯥꯏꯅ ꯃꯥꯅ ꯁꯤ ꯋꯥꯔꯤꯁꯦ ꯐꯣꯡꯗꯣꯔꯤꯅꯣꯕ? ꯑꯔꯥꯝꯕꯥꯏ ꯇꯦꯡꯒꯣꯜ, ꯃꯤꯇꯩ ꯂꯩꯄꯨꯟ꯫ ꯑꯔꯥꯝꯕꯥꯏ ꯇꯦꯡꯒꯣꯜ, ꯃꯤꯇꯩ ꯂꯩꯄꯨꯟ, totally two extremist organization꯫ ꯁꯧꯒꯠꯄ, ꯀꯨꯀꯤ ꯑꯃꯁꯨꯡ ꯃꯤꯇꯩ ꯂꯥꯟꯁꯦ ꯁꯧꯒꯠꯄꯁꯦ ꯑꯔꯥꯝꯕꯥꯏ ꯇꯦꯡꯒꯣꯜ, ꯃꯤꯇꯩ ꯂꯩꯄꯨꯟ꯫ ꯄꯥꯔꯤ ꯃꯣꯝ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯉꯁꯤ ꯑꯃꯨꯛꯀ ꯋꯥꯐꯝ ꯈꯔ ꯊꯝꯖꯒꯦ ꯍꯥꯏꯅ ꯚꯤꯗꯤꯑꯣ ꯑꯃ ꯄꯨꯔ ꯂꯥꯛꯆꯔꯦ꯫ ꯏꯆꯤꯟ ꯏꯅꯥꯎꯁꯤꯡ, ꯀꯔꯤꯒꯨꯝꯕ ꯑꯩꯒꯤ ꯚꯤꯗꯤꯑꯣꯁꯦ ꯉꯁꯤ ꯑꯍꯥꯟꯕ ꯐꯪꯅꯕ ꯇꯥꯔꯒꯗꯤ ꯆꯦꯅꯦꯜꯁꯤꯕꯨ ꯁꯕꯁꯀ꯭ꯔꯥꯏꯕ ꯇꯧꯕꯤꯌꯨ, ꯅꯣꯇꯤꯐꯤꯀꯦꯁꯟꯁꯨ ꯄ꯭ꯔꯦꯁ ꯇꯧꯕꯤꯔꯝꯃꯨ ꯃꯊꯪ ꯚꯤꯗꯤꯑꯣ ꯑꯃꯨꯛꯀ ꯐꯪꯅꯕ꯫ ꯑꯗꯨꯗꯤ ꯚꯤꯗꯤꯑꯣꯁꯦ ꯍꯧꯔꯁꯤ꯫ ꯉꯁꯤꯒꯤ ꯚꯤꯗꯤꯑꯣꯁꯤꯗꯤ ꯑꯗꯨꯛꯀꯤ ꯃꯇꯤꯛ ꯁꯤꯌꯔ ꯇꯧꯗꯕ ꯌꯥꯗꯕ ꯚꯤꯗꯤꯑꯣꯅꯤ꯫ ꯏꯆꯤꯟ ꯏꯅꯥꯎꯁꯤꯡꯗ ꯑꯩꯅ ꯔꯤꯀ꯭ꯋꯦꯁ ꯇꯧꯒꯗꯕꯗꯤ ꯑꯍꯥꯟꯕꯃꯛꯇꯗ ꯚꯤꯗꯤꯑꯣꯁꯦ ꯑꯐꯪꯕ ꯃꯤꯑꯣꯏ ꯈꯨꯗꯤꯡꯃꯛꯅ ꯁꯤꯌꯔ ꯇꯧꯕꯤꯌꯨ꯫ ꯍꯥꯡꯗꯣꯛꯎꯕ ꯍꯥꯡꯗꯣꯛꯎꯕ ꯐꯪꯉꯨꯕ ꯃꯤꯑꯣꯏ ꯈꯨꯗꯤꯡꯃꯛꯅ ꯁꯤꯌꯔ ꯇꯧꯕꯤꯌꯨ ꯍꯥꯏꯅ ꯔꯤꯀ꯭ꯋꯦꯁ ꯇꯧꯖꯔꯤ꯫ ꯀꯩꯁꯨ ꯈꯪꯗ꯭ꯔꯕ ꯕꯦꯡꯒꯣꯂꯤ ꯃꯆꯥ, ꯃꯌꯥꯡ ꯃꯆꯥ, ꯃꯥꯅ ꯃꯤꯇꯩ ꯃꯆꯥꯒꯤ ꯃꯔꯝꯗ, ꯑꯔꯥꯝꯕꯥꯏ ꯇꯦꯡꯒꯣꯜꯒ ꯃꯤꯇꯩ ꯂꯩꯄꯨꯟꯒꯤ ꯃꯔꯝꯗ 2023 ꯑꯥꯒꯁꯇ ꯂꯥꯏꯔꯤꯛ ꯑꯃ ꯐꯣꯡꯉꯤ, ꯃꯅꯤꯄꯨꯔ ꯐꯥꯏꯜꯁ ꯍꯥꯏꯅ꯫ ꯑꯗꯨ ꯂꯥꯏꯔꯤꯛꯁꯦ ꯃꯌꯥꯝꯅ ꯌꯦꯡꯕꯤꯌꯨ, ꯄꯥꯕꯤꯌꯨ꯫ ꯑꯗꯣ ꯑꯩꯒꯤ ꯉꯁꯤ ꯚꯤꯗꯤꯑꯣꯁꯦ ꯑꯩꯈꯣꯏ ꯂꯩꯔꯤꯕ ꯃꯤꯇꯩ ꯈꯨꯗꯤꯡꯃꯛꯅ ꯈꯪꯕꯒꯤ ꯃꯊꯧ ꯇꯥꯏ꯫ ꯃꯇꯝ ꯑꯃꯗ ꯍꯧꯖꯤꯛ ꯍꯧꯖꯤꯛ ꯋꯥꯔꯜꯗ, ꯑꯩꯈꯣꯏ ꯏꯟꯗꯤꯌꯥꯗ ꯁꯤ ꯂꯥꯏꯔꯤꯛꯁꯦ ꯐꯣꯡꯉꯕꯅꯤ, ꯃꯇꯝ ꯑꯃꯗ ꯋꯥꯔꯜꯗ ꯁꯤ ꯂꯥꯏꯔꯤꯛꯁꯦ ꯁꯟꯈꯤꯗꯣꯔꯤꯃꯤ꯫ ꯑꯗꯨꯗꯨꯅ ꯑꯩꯅ ꯔꯤꯀ꯭ꯋꯦꯁ ꯇꯧꯖꯕꯗꯤ ꯑꯩꯒꯤ ꯚꯤꯗꯤꯑꯣꯁꯦ ꯉꯁꯤ ꯍꯥꯡꯉꯨꯕ ꯐꯪꯉꯨꯕ ꯃꯤꯑꯣꯏ ꯈꯨꯗꯤꯡꯃꯛꯅ ꯚꯤꯗꯤꯑꯣꯁꯦ ꯁꯤꯌꯔ ꯇꯧꯕꯤꯌꯨ꯫ ꯃꯌꯥꯡ ꯃꯆꯥ, ꯕꯦꯡꯒꯣꯂꯤ ꯃꯆꯥ ꯑꯃꯅ ꯏꯔꯛꯏꯕ ꯂꯥꯏꯔꯤꯛꯁꯤ ꯀꯔꯤꯅꯣ ꯍꯥꯏꯅ ꯑꯩꯈꯣꯏ ꯃꯌꯥꯝꯅ ꯈꯪꯉꯒ ꯂꯥꯏꯔꯤꯛꯁꯦ ꯏꯔꯛꯏꯕ ꯔꯥꯏꯇꯔꯁꯤꯒꯤ ꯃꯊꯛꯇ ꯑꯦꯛꯁꯟ ꯂꯧꯐꯝ ꯊꯣꯛꯄ꯭ꯔꯥ, ꯑꯗꯨꯒꯗꯤ ꯂꯥꯏꯔꯤꯛꯁꯦ ꯕꯦꯟ ꯇꯧꯍꯟꯒꯗ꯭ꯔꯥ, ꯑꯁꯤꯒꯤ ꯈꯟꯅ ꯅꯩꯅꯕꯤꯅꯕꯒꯤꯗꯃꯛꯇ ꯑꯩ ꯚꯤꯗꯤꯑꯣꯁꯦ ꯁꯦꯝꯖꯔꯛꯄꯅꯤ꯫ ꯑꯗꯣ ꯑꯩꯒꯤ ꯚꯤꯗꯤꯑꯣꯁꯦ ꯉꯁꯤ ꯑꯩꯅ ꯔꯤꯀ꯭ꯋꯦꯁ ꯇꯧꯖꯔꯤꯕꯁꯤ ꯏꯆꯤꯟ ꯏꯅꯥꯎ ꯈꯨꯗꯤꯡꯃꯛꯇ ꯚꯤꯗꯤꯑꯣꯁꯦ ꯌꯥꯔꯤꯃꯈꯩ ꯁꯤꯌꯔ ꯇꯧꯕꯤꯌꯨ꯫ ꯌꯥꯝꯅ ꯂꯨꯔꯕ ꯋꯥꯔꯤꯅꯤ ꯉꯁꯤꯒꯤ ꯚꯤꯗꯤꯑꯣꯁꯤ꯫ ꯏꯆꯤꯟ ꯏꯅꯥꯎꯁꯤꯡꯅ ꯃꯨꯟꯅ ꯇꯥꯕꯤꯌꯨ ꯍꯥꯏꯅ ꯔꯤꯀ꯭ꯋꯦꯁ ꯇꯧꯖꯔꯤ꯫ ꯐꯪꯉꯨꯕ ꯐꯪꯉꯨꯕ ꯑꯩꯒꯤ ꯚꯤꯗꯤꯑꯣꯁꯤꯡ ꯑꯁꯤ ꯊꯦꯡꯅꯔꯤꯕ ꯏꯆꯤꯟ ꯏꯅꯥꯎ, ꯃꯤꯇꯩ ꯏꯆꯤꯟ ꯏꯅꯥꯎ ꯈꯨꯗꯤꯡꯃꯛꯅ ꯚꯤꯗꯤꯑꯣꯁꯦ ꯁꯤꯌꯔ ꯇꯧꯕꯤꯔꯒ ꯃꯅꯤꯄꯨꯔꯗ, ꯃꯅꯤꯄꯨꯔꯒꯤ ꯋꯥꯡꯃꯗ, ꯏꯟꯗꯤꯌꯥꯒꯤ ꯋꯥꯡꯃꯗ, ꯏꯟꯗꯤꯌꯥ ꯃꯅꯨꯡꯗ ꯂꯩꯔꯤꯕ ꯃꯤꯇꯩ ꯈꯨꯗꯤꯡꯃꯛꯅ ꯑꯩꯒꯤ ꯚꯤꯗꯤꯑꯣꯁꯦ ꯌꯦꯡꯍꯟꯖꯅꯤꯡꯉꯤ, ꯃꯤꯇꯩ ꯈꯨꯗꯤꯡꯃꯛꯇ ꯌꯧꯍꯟꯖꯅꯤꯡꯉꯤ꯫ ꯑꯗꯨꯅ ꯂꯩꯔꯤꯕ ꯃꯤꯇꯩ ꯏꯕꯨꯡ ꯏꯄ꯭ꯋꯥ, ꯃꯤꯇꯩ ꯏꯆꯤꯟ ꯏꯅꯥꯎ, ꯃꯤꯇꯩ ꯏꯃꯥ, ꯃꯤꯇꯩ ꯏꯆꯦꯁꯤꯡꯗ ꯑꯩꯅ ꯔꯤꯀ꯭ꯋꯦꯁ ꯇꯧꯖꯔꯤꯕꯗꯤ, ꯑꯩꯒꯤ ꯚꯤꯗꯤꯑꯣꯁꯦ ꯐꯪꯅꯔꯨꯕ, ꯊꯦꯡꯅꯔꯨꯕ ꯃꯤꯑꯣꯏ ꯈꯨꯗꯤꯡꯃꯛꯅ ꯚꯤꯗꯤꯑꯣꯁꯦ ꯁꯤꯌꯔ ꯇꯧꯕꯤꯌꯨ ꯍꯥꯏꯅ ꯑꯩ ꯔꯤꯀ꯭ꯋꯦꯁ ꯇꯧꯖꯔꯤ꯫ ꯏꯆꯤꯟ ꯏꯅꯥꯎ ꯈꯨꯗꯤꯡꯃꯛꯀꯤ ꯃꯐꯝꯗ ꯚꯤꯗꯤꯑꯣꯁꯦ ꯌꯧꯅꯕ ꯍꯥꯏꯅ꯫ ꯃꯌꯥꯡ ꯃꯆꯥ, ꯕꯦꯡꯒꯣꯂꯤ ꯃꯆꯥ ꯑꯃꯅ ꯍꯧꯖꯤꯛ ꯍꯧꯖꯤꯛ ꯇꯧꯔꯤꯕ ꯊꯧꯗꯣꯛꯁꯦ ꯀꯔꯤꯅꯣ? ꯀꯨꯀꯤꯒ ꯃꯤꯇꯩꯒ ꯂꯥꯟꯁꯤꯒꯤ ꯃꯔꯛꯁꯤꯒ ꯃꯣꯏꯅ ꯃꯤꯇꯩꯒ ꯀꯨꯀꯤꯒ ꯂꯥꯟ ꯍꯧꯔꯤꯕ ꯂꯥꯟꯁꯤꯒꯤ ꯃꯔꯝꯗ ꯂꯥꯏꯔꯤꯛ ꯑꯃ ꯐꯣꯡꯉꯝꯃꯦ꯫ ꯑꯁꯤ ꯂꯥꯏꯔꯤꯛꯁꯤꯒ ꯏꯔꯝꯃꯤꯕ ꯋꯥꯍꯩ ꯋꯥꯇꯥꯁꯤ ꯀꯔꯤꯅꯣ ꯍꯥꯏꯅ ꯈꯪꯍꯟꯖꯅꯤꯡꯕꯗꯤ ꯚꯤꯗꯤꯑꯣꯁꯦ ꯁꯦꯝꯖꯔꯛꯄꯅꯤ꯫ ꯑꯩꯅ ꯐꯪꯕꯒ ꯚꯤꯗꯤꯑꯣꯁꯦ ꯎꯕꯒ ꯚꯤꯗꯤꯑꯣ ꯁꯦꯝꯃꯛꯄꯅꯤ꯫ ꯑꯩ ꯉꯁꯤ ꯍꯥꯏꯅꯤꯡꯉꯥꯏ ꯂꯩꯇꯅ ꯑꯩ ꯁꯥꯎꯕꯗ ꯋꯥꯁꯦ ꯉꯥꯡꯐꯝ ꯆꯥꯐꯝ ꯈꯪꯗꯦ, ꯎꯁꯤꯠ ꯊꯑꯣꯏꯗꯗꯅ ꯃꯌꯥꯡ ꯃꯆꯥ, ꯕꯦꯡꯒꯣꯂꯤ ꯃꯆꯥ ꯃꯥꯅ ꯑꯁꯨꯝꯕ ꯋꯥꯍꯩ ꯋꯥꯇꯥ ꯏꯔꯝꯃꯤꯕꯁꯦ ꯃꯅꯤꯄꯨꯔ ꯐꯥꯏꯜꯁ ꯍꯥꯏꯅ ꯂꯥꯏꯔꯤꯛ ꯑꯃ ꯐꯣꯡꯉꯝꯃꯦꯕ꯫ ꯑꯗꯨꯗꯨꯅ ꯑꯩ ꯁꯤꯒꯤ ꯃꯔꯝꯗ ꯚꯤꯗꯤꯑꯣꯁꯦ ꯁꯦꯝꯖꯕꯅꯤ꯫ ꯑꯍꯥꯟꯕꯃꯛꯇ ꯑꯩꯅ ꯔꯤꯀ꯭ꯋꯦꯁ ꯇꯧꯖꯔꯤꯕꯗꯤ, ꯑꯩꯒꯤ ꯚꯤꯗꯤꯑꯣꯁꯦ ꯐꯪꯅꯔꯨꯕ ꯏꯆꯤꯟ ꯏꯅꯥꯎ ꯈꯨꯗꯤꯡꯃꯛꯅ ꯚꯤꯗꯤꯑꯣꯁꯦ ꯁꯤꯌꯔ ꯇꯧꯕꯤꯔꯒ ꯂꯩꯔꯤꯕ ꯃꯤꯇꯩꯒꯤ ꯏꯆꯤꯟ ꯏꯅꯥꯎ ꯈꯨꯗꯤꯡꯃꯛꯀꯤ ꯃꯐꯝꯗ, ꯂꯩꯔꯤꯕ ꯃꯤꯇꯩꯒꯤ ꯑꯣꯔꯒꯅꯥꯏꯖꯦꯁꯟ ꯈꯨꯗꯤꯡꯃꯛꯀꯤ ꯃꯐꯝꯗ ꯚꯤꯗꯤꯑꯣꯁꯦ ꯌꯧꯍꯟꯖꯅꯤꯡꯉꯤ꯫ ꯑꯆꯧ ꯑꯁꯥꯡ ꯂꯩꯔꯤꯕ ꯏꯕꯨꯡ ꯏꯄ꯭ꯋꯥ ꯑꯣꯖꯥꯁꯤꯡ, ꯂꯩꯔꯤꯕ ꯑꯆꯧ ꯑꯁꯥꯡ ꯈꯨꯗꯤꯡꯃꯛꯀꯤ ꯃꯐꯝꯗ ꯚꯤꯗꯤꯑꯣꯁꯦ ꯌꯧꯍꯟꯖꯅꯤꯡꯉꯤ꯫ ꯃꯤꯇꯩ ꯃꯆꯥ ꯑꯃꯕꯨ ꯑꯣꯏꯔꯕꯗꯤ ꯃꯤꯇꯩ ꯃꯆꯥ ꯈꯨꯗꯤꯡꯃꯛꯀꯤ ꯃꯐꯝꯗ ꯚꯤꯗꯤꯑꯣꯁꯦ ꯌꯧꯍꯟꯖꯅꯤꯡꯉꯤ꯫ ꯁꯤꯌꯔ ꯇꯧꯕꯤꯌꯨ ꯍꯥꯏꯅ ꯔꯤꯀ꯭ꯋꯦꯁ ꯇꯧꯖꯔꯤ꯫ ꯑꯗꯨꯒꯁꯨ ꯖꯣꯏꯗꯤꯞ ꯕꯤꯁ꯭ꯋꯥꯁ ꯍꯥꯏꯅ ꯑꯦꯁꯣꯁꯤꯌꯦꯠ ꯄ꯭ꯔꯣꯐꯦꯁꯔ, ꯃꯥꯅ ꯑꯣꯏꯔꯤꯁꯦ Department of Economics, Cachar College, Silchar꯫ ꯖꯣꯏꯗꯤꯞ ꯕꯤꯁ꯭ꯋꯥꯁꯁꯦ ꯑꯁꯤꯅꯁꯨ ꯃꯥꯅ ꯌꯥꯝꯅ ꯏꯟꯁꯄꯌꯔ ꯇꯧꯔꯤ ꯍꯥꯏꯅ ꯍꯥꯏꯔꯤ ꯂꯥꯏꯔꯤꯛꯁꯤꯒ ꯏꯔꯤꯕꯁꯦ꯫ ꯑꯗꯣ ꯖꯣꯏꯗꯤꯞ ꯕꯤꯁ꯭ꯋꯥꯁꯁꯤꯁꯨ ꯕꯦꯡꯒꯣꯂꯤ ꯃꯆꯥꯅꯦꯕ꯫ ꯑꯗꯣ ꯃꯣꯏꯅ ꯇꯧꯔꯤꯁꯦ, ꯃꯣꯏꯁꯦ ꯀꯁꯥꯔꯗ ꯂꯩꯕꯅꯦꯕ꯫ ꯃꯥꯁꯦ ꯑꯦꯁꯣꯁꯤꯌꯦꯠ ꯄ꯭ꯔꯣꯐꯦꯁꯔ ꯑꯣꯏ ꯗꯤꯄꯥꯔꯠꯃꯦꯟ ꯑꯣꯐ ꯏꯀꯣꯅꯣꯃꯤꯛꯁꯇ, ꯀꯁꯥꯔ ꯀꯣꯂꯦꯖ, ꯁꯤꯜꯆꯔ ꯍꯥꯏꯅ ꯃꯥꯒꯤ ꯀꯩꯅꯣꯁꯦ ꯄꯤꯔꯤꯑꯕ꯫ ꯑꯗꯣ ꯕꯦꯡꯒꯣꯂꯤ ꯃꯆꯥ ꯉꯁꯥꯏꯒꯤ ꯄ꯭ꯔꯦꯃꯥꯅꯟꯗ ꯗꯥꯁ ꯔꯥꯏꯇꯔꯁꯦ, ꯃꯣꯏꯅ ꯑꯁꯨꯃꯥꯏꯅ ꯃꯤꯇꯩꯒꯤ ꯂꯥꯟ ꯍꯧꯅꯅ ꯇꯧꯅꯔꯤꯕ ꯏꯔꯥꯡꯁꯤꯒꯤ ꯃꯔꯛꯇ ꯑꯩꯈꯣꯏ ꯑꯔꯥꯝꯕꯥꯏ ꯇꯦꯡꯒꯣꯜ, ꯃꯤꯇꯩ ꯂꯤꯄꯨꯟ, ꯏꯃꯥ ꯃꯩꯔꯥ ꯄꯥꯏꯕꯤ, ꯃꯣꯏꯁꯤꯡꯁꯤꯒꯤ ꯃꯔꯝꯗ ꯑꯣꯏꯅ ꯇꯩꯅꯕ ꯋꯥꯔꯤ, ꯑꯩꯈꯣꯏ ꯂꯥꯟꯁꯦ ꯁꯧꯒꯠꯄꯒꯤ ꯃꯇꯧꯒꯨꯝ, ꯃꯦꯖꯣꯔꯤꯇꯤ ꯄꯤꯄꯜꯒꯤ ꯃꯑꯣꯡꯗ ꯏꯔꯒ ꯃꯥ ꯂꯥꯏꯔꯤꯛ ꯐꯣꯡꯉꯝꯃꯤꯕꯁꯦ, ꯃꯅꯤꯄꯨꯔ ꯐꯥꯏꯜꯁ ꯍꯥꯏꯅ ꯐꯣꯡꯉꯝꯃꯤꯕ ꯂꯥꯏꯔꯤꯛꯁꯦ, ꯁꯤ ꯂꯥꯏꯔꯤꯛꯁꯦ ꯏꯟꯗꯤꯌꯥꯗꯗꯤ ꯍꯧꯖꯤꯛꯁꯤ ꯐꯣꯡꯅ ꯑꯥꯒꯁ 2023ꯗ ꯐꯣꯡꯈ꯭ꯔꯦꯕ꯫ ꯑꯁꯦ ꯋꯥꯔꯜꯗꯁꯨ ꯂꯥꯏꯔꯤꯛꯁꯦ ꯁꯟꯈꯤꯗꯣꯏꯅꯦꯕ, ꯋꯥꯔꯜꯗꯁꯨ ꯂꯥꯏꯔꯤꯛꯁꯦ꯫ ꯑꯁꯤ ꯂꯥꯏꯔꯤꯛꯁꯦ ꯕꯦꯟ ꯇꯧꯍꯧꯗ꯭ꯔꯒꯗꯤ ꯃꯇꯝ ꯑꯃꯗ ꯁꯤ ꯂꯥꯏꯔꯤꯛꯁꯦ ꯑꯉꯥꯡꯁꯤꯡ, ꯍꯌꯦꯡ ꯍꯧꯔꯛꯏꯕ ꯑꯉꯥꯡꯁꯤꯡꯅ, ꯑꯇꯣꯞꯄ ꯂꯨꯞꯀꯤ ꯃꯤꯅ ꯄꯥꯔꯛꯄꯗ, ꯑꯩꯈꯣꯏ ꯍꯧꯔꯛꯏꯕ ꯑꯉꯥꯡꯁꯤꯡꯅ ꯄꯥꯔꯛꯄꯗ ꯃꯤꯇꯩ ꯍꯥꯏꯕ ꯃꯤꯇꯩꯁꯤ ꯑꯁꯨꯃꯥꯏꯅ ꯃꯦꯖꯣꯔꯤꯇꯤ ꯄꯤꯄꯜ, ꯃꯥꯏꯅꯣꯔꯤꯇꯤ ꯄꯤꯄꯜ ꯌꯦꯡꯉꯒ ꯊꯕꯛ ꯇꯧ ꯃꯥꯜꯂꯦ, ꯑꯆꯨꯝ ꯑꯔꯥꯟꯁꯦ ꯀꯔꯤꯅꯣ ꯈꯪꯗ ꯃꯥꯜꯂꯦ ꯈꯟꯈꯤꯅꯦ ꯃꯣꯏꯅ ꯂꯥꯏꯔꯤꯛꯁꯤꯒ ꯐꯣꯡꯉꯝꯃꯤꯕꯁꯦ꯫ ꯍꯧꯖꯤꯛꯀꯤ ꯄ꯭ꯔꯦꯃꯥꯅꯟꯗ ꯗꯥꯁ ꯖꯔꯅꯦꯂꯤꯁꯁꯦ, ꯃꯥ ꯖꯨꯕ ꯁꯪꯘ ꯅ꯭ꯌꯨꯁꯄꯦꯄꯔꯗ ꯊꯕꯛ ꯇꯧꯔꯝꯃꯒ ꯖꯔꯅꯦꯂꯤꯁ ꯑꯃ ꯑꯣꯏꯔꯒ ꯃꯥꯁꯦ ꯀꯔꯝꯕ ꯃꯇꯧ ꯃꯑꯣꯡꯗ ꯊꯕꯛ ꯇꯧꯅꯤ ꯈꯪꯗ꯭ꯔꯤꯕ ꯖꯔꯅꯦꯂꯤꯁꯁꯦ, ꯄ꯭ꯔꯦꯃꯥꯅꯟꯗ ꯗꯥꯁꯁꯦ, ꯃꯉꯣꯟꯗ ꯍꯥꯏ ꯀꯣꯔꯠꯇꯒꯤ, ꯃꯉꯣꯟꯗ ꯁꯨꯄ꯭ꯔꯤꯝ ꯀꯣꯔꯠꯇꯒꯤ ꯃꯉꯣꯟꯗ ꯀꯔꯝꯕ ꯀꯦꯁ ꯇꯧꯕ ꯌꯥꯒꯦ, ꯃꯥꯒꯤ ꯃꯊꯛꯇ ꯑꯦꯛꯁꯟ ꯇꯧꯕ ꯌꯥꯕ꯭ꯔꯥ ꯍꯥꯏꯅ ꯍꯪꯖꯒꯦ ꯍꯥꯏꯅ, ꯑꯗꯨꯗꯒꯤꯗꯤ ꯃꯥꯅ ꯏꯔꯤꯕ ꯃꯅꯤꯄꯨꯔ ꯐꯥꯏꯜꯁ ꯍꯥꯏꯅ ꯏꯔꯤꯕ ꯂꯥꯏꯔꯤꯛꯁꯦ, ꯑꯁꯤꯁꯦ ꯕꯦꯟ ꯇꯧꯍꯟꯕ ꯌꯥꯒꯗ꯭ꯔꯥ? ꯑꯁꯤꯁꯦ ꯈꯟꯅ ꯅꯩꯅꯖꯒꯦ꯫ ꯑꯩꯈꯣꯏ ꯂꯩꯔꯤꯕ ꯃꯤꯇꯩ ꯏꯕꯨꯡ ꯏꯄ꯭ꯋꯥ ꯑꯣꯖꯥꯁꯤꯡ ꯂꯩꯔꯤꯕ ꯑꯩꯈꯣꯏꯒꯤ ꯃꯤꯇꯩ ꯏꯆꯤꯟ ꯏꯅꯥꯎ ꯑꯣꯔꯒꯅꯥꯏꯖꯦꯁꯟ ꯄꯨꯝꯅꯃꯛꯀꯤ ꯃꯐꯝꯗ ꯑꯩꯅ ꯁꯤ ꯌꯧꯍꯟꯖꯅꯤꯡꯕꯗ ꯚꯤꯗꯤꯑꯣꯁꯦ ꯁꯦꯝꯃꯛꯄꯅꯦꯕ꯫ ꯃꯥꯅ ꯏꯔꯝꯃꯤꯕ ꯂꯥꯏꯔꯤꯛꯇꯨꯒ The Blood Chef chapter number 2, ꯑꯗꯨꯒꯅꯤ ꯃꯥꯅ ꯏꯔꯝꯃꯤꯁꯦ꯫ ꯑꯔꯥꯝꯕꯥꯏ ꯇꯦꯡꯒꯣꯜꯒ ꯃꯤꯇꯩ ꯂꯩꯄꯣꯟꯒꯁꯤꯅ ꯀꯩꯅꯣ, ꯁꯧꯒꯠꯄꯒꯤ ꯃꯑꯣꯡꯗ ꯂꯩꯌꯦꯅ ꯃꯥꯅ ꯏꯔꯝꯃꯤꯁꯦ꯫ ꯑꯗꯣ ꯃꯣꯏꯅ ꯑꯗꯨꯃꯥꯏꯅ ꯍꯧꯖꯤꯛ ꯍꯧꯖꯤꯛ ꯂꯨꯞ ꯑꯅꯤ ꯑꯃ ꯏꯔꯝꯃꯤꯕꯁꯦ, ꯂꯥꯏꯔꯤꯛꯁꯤꯅ ꯀꯨꯀꯤ ꯚꯔꯁꯦꯁ ꯃꯤꯇꯩ ꯍꯥꯏꯕ꯭ꯔꯥ, ꯃꯤꯇꯩ ꯚꯔꯁꯦꯁ ꯀꯨꯀꯤ, ꯑꯁꯤꯅꯦ ꯃꯥꯅ ꯏꯔꯝꯃꯤꯁꯦ꯫ ꯑꯗꯣ ꯋꯥꯔꯁꯤꯒꯤ ꯃꯔꯝꯗ ꯏꯕꯅꯦꯕ꯫ ꯑꯗꯣ ꯋꯥꯔꯁꯤꯒꯤ ꯃꯔꯝꯗ ꯏꯔꯒꯗꯤ ꯋꯥꯔꯤꯗꯣ ꯑꯆꯨꯝ ꯑꯔꯥꯟꯗꯣ ꯐꯖꯅ ꯈꯪꯉꯒ ꯏꯔꯛꯑꯣꯕ꯫ ꯑꯗꯨꯒ ꯑꯃꯈꯛꯁꯨ ꯌꯥꯎꯔꯤ, ꯃꯥꯁꯦ ꯃꯤꯖꯣꯔꯥꯝꯗ ꯊꯕꯛ ꯇꯧꯔꯝꯕ꯭ꯔꯥ ꯀꯩꯅꯣꯝ ꯇꯧꯔꯤ, ꯃꯤꯖꯣꯔꯥꯝꯗ ꯂꯩꯕ꯭ꯔꯥ ꯊꯕꯛ ꯇꯧꯕ꯭ꯔꯥ ꯀꯩꯅꯣꯝ ꯇꯧꯔꯤ, ꯁ꯭ꯌꯥꯝ ꯗꯥꯁ ꯍꯥꯏꯅ ꯇꯧꯔꯝꯃꯤꯕꯁꯦ ꯕꯦꯡꯒꯣꯂꯤ ꯃꯆꯥ ꯉꯥꯛꯇꯅꯦꯕ꯫ ꯕꯦꯡꯒꯣꯂꯤ ꯃꯆꯥ ꯃꯌꯥꯝꯁꯤꯡꯁꯤꯅ, ꯕꯦꯡꯒꯣꯂꯤ ꯃꯆꯥ ꯃꯣꯏ ꯑꯃꯅꯤꯁꯦ, ꯁꯤꯁꯤꯡꯁꯤꯅ ꯎꯁꯤꯠ ꯊꯑꯣꯏꯗꯅ ꯃꯤꯇꯩꯒꯤ ꯃꯔꯝꯗ, ꯑꯔꯥꯝꯕꯥꯏ ꯇꯦꯡꯒꯣꯜꯒꯤ ꯃꯔꯝꯗ, ꯃꯤꯇꯩ ꯂꯤꯄꯨꯟꯒꯤ ꯃꯔꯝꯗ ꯎꯁꯤꯠ ꯊꯑꯣꯏꯗꯅ ꯏꯔꯤꯕꯁꯦ, ꯎꯁꯤꯠ ꯊꯑꯣꯏꯗꯅ ꯐꯣꯡꯉꯝꯃꯤꯕꯁꯦ, ꯑꯁꯤꯁꯦ ꯌꯥꯗꯦ ꯍꯥꯏꯅ ꯈꯪꯍꯟꯕꯒꯤ ꯃꯊꯧ ꯑꯣꯏꯕ꯭ꯔꯥ ꯍꯥꯏꯅ ꯑꯩꯅ ꯈꯜꯂꯨꯕꯗꯒꯤ, ꯃꯤꯇꯩꯒꯤ ꯏ ꯑꯃ ꯆꯦꯜꯂꯨꯕꯗꯒꯤ, ꯃꯤꯇꯩ ꯃꯆꯥ ꯑꯃ ꯑꯣꯏꯔꯨꯕꯗꯒꯤ ꯁꯤ ꯚꯤꯗꯤꯑꯣꯁꯦ ꯁꯦꯝꯖꯕꯅꯤ꯫ ꯑꯩ ꯌꯥꯝꯅ ꯍꯩꯖ ꯁꯤꯡꯖꯅ ꯈꯪꯖꯅ ꯚꯤꯗꯤꯑꯣꯁꯦ ꯁꯦꯝꯕ ꯅꯠꯇꯦꯕ꯫ ꯃꯤꯇꯩ ꯃꯆꯥ ꯑꯃ ꯑꯣꯏꯔꯨꯕꯅꯤꯅ, ꯃꯤꯇꯩꯒꯤ ꯏ ꯑꯃ ꯆꯦꯜꯂꯨꯕꯅꯤꯅ, ꯃꯤꯇꯩ ꯏꯕꯨꯡ ꯏꯄ꯭ꯋꯥꯅ ꯂꯥꯟ ꯉꯥꯛꯏꯕ, ꯃꯤꯇꯩ ꯏꯕꯨꯡ ꯏꯄ꯭ꯋꯥ ꯊꯋꯥꯏ ꯊꯥꯗꯣꯛꯑꯒ ꯀꯨꯀꯤꯁꯤꯡꯅ ꯍꯧꯔꯛꯏꯕ ꯂꯥꯟ ꯉꯥꯛꯏꯕ ꯃꯤꯇꯩ ꯏꯕꯨꯡ ꯏꯄ꯭ꯋꯥꯁꯤꯡꯁꯤꯕꯨ ꯃꯣꯏꯅ ꯎꯁꯤꯠ ꯊꯑꯣꯏꯗꯗꯅ ꯑꯇꯣꯞꯄ ꯃꯥꯏꯀꯩꯗ, ꯑꯇꯣꯞꯄ ꯁꯦꯟꯁꯇ ꯄꯨꯔꯒ ꯏꯔꯝꯃꯤꯕꯁꯦ, ꯑꯇꯣꯞꯄ ꯂꯝꯕꯤꯗ ꯑꯇꯣꯞꯄ ꯁꯛꯇꯝ ꯄꯤꯔꯝꯃꯤꯕꯁꯦ, ꯑꯁꯤ ꯌꯥꯗꯦ ꯍꯥꯏꯅ ꯈꯪꯍꯟꯖꯅꯤꯡꯉꯦꯕ꯫ ꯄ꯭ꯔꯦꯃꯥꯅꯟꯗ ꯗꯥꯁ, ꯖꯔꯅꯦꯂꯤꯁ, ꯖꯨꯕ ꯁꯪꯘ ꯅ꯭ꯌꯨꯁꯄꯦꯄꯔꯒꯤ ꯖꯔꯅꯦꯂꯤꯁ ꯄ꯭ꯔꯦꯃꯥꯅꯟꯗ ꯗꯥꯁ, ꯃꯥꯒꯤ ꯃꯊꯛꯇ ꯍꯧꯔꯤꯕ ꯑꯩꯈꯣꯏ ꯃꯤꯇꯩ ꯃꯌꯥꯝ, ꯂꯩꯔꯤꯕ ꯃꯤꯇꯩ ꯑꯣꯖꯥꯁꯤꯡꯅ ꯑꯦꯛꯁꯟ ꯇꯧꯕ ꯌꯥꯕ꯭ꯔꯥ? ꯃꯥꯏ ꯃꯊꯛꯇ ꯀꯦꯁ ꯐꯥꯏꯜ ꯇꯧꯕ ꯌꯥꯕ꯭ꯔꯥ ꯁꯤ ꯍꯪꯖꯒꯦ ꯍꯥꯏꯅ ꯚꯤꯗꯤꯑꯣꯁꯦ ꯁꯦꯝꯖꯕꯅꯦꯕ꯫ ꯑꯗꯨꯒ ꯖꯣꯏꯗꯤꯞ ꯕꯤꯁ꯭ꯋꯥꯁ, ꯖꯣꯏꯗꯤꯞ ꯕꯤꯁ꯭ꯋꯥꯁꯁꯦ ꯃꯥ ꯀꯅꯥ ꯑꯣꯏꯔꯤꯒꯦ? ꯄ꯭ꯔꯦꯃꯥꯅꯟꯗ ꯗꯥꯁꯁꯦ ꯀꯅꯥ ꯑꯣꯏꯔꯤꯒꯦ? ꯄ꯭ꯔꯦꯃꯥꯅꯟꯗ ꯗꯥꯁꯁꯦ ꯔꯥꯏꯇꯔꯅꯦꯕ꯫ ꯃꯅꯤꯄꯨꯔ ꯐꯥꯏꯜꯁ ꯍꯥꯏꯔꯤꯕ ꯂꯥꯏꯔꯤꯛꯁꯦ ꯑꯩ ꯄ꯭ꯔꯣꯐꯥꯏꯜꯗ ꯑꯩꯒꯤ ꯊꯝꯅꯦꯜꯗ ꯊꯝꯖꯔꯛꯀꯦ꯫ ꯏꯆꯤꯟ ꯏꯅꯥꯎꯁꯤꯡꯅ ꯑꯁꯤ ꯂꯥꯏꯔꯤꯛꯁꯦ ꯃꯔꯝꯗ ꯑꯃꯨꯛꯇꯪ ꯑꯀꯨꯞꯄ ꯃꯔꯣꯟꯗꯣ ꯄꯥꯕꯤꯔꯒ, ꯂꯥꯏꯔꯤꯛꯁꯤꯒ ꯏꯔꯤꯕꯁꯦ ꯀꯩꯅꯣ ꯑꯝꯇ ꯈꯟꯕꯤꯌꯨ, ꯑꯝꯇ ꯄꯥꯕꯤꯌꯨ꯫ ꯑꯗꯨꯒ ꯂꯥꯏꯔꯤꯛꯁꯤꯒ ꯇꯧꯔꯝꯃꯤꯕꯁꯦ ꯀꯔꯤꯅꯣ ꯑꯝꯇ ꯈꯪꯍꯟꯖꯅꯤꯡꯕꯗꯩ ꯚꯤꯗꯤꯑꯣꯁꯦ ꯁꯦꯝꯕꯅꯦꯕ꯫ ꯑꯩ ꯁꯥꯎꯅꯤꯡꯕꯗ ꯋꯥ ꯉꯥꯡꯕꯁꯦ, ꯋꯥꯁꯦ ꯈꯔ ꯂꯩꯒꯁꯦ, ꯃꯔꯤꯒꯁꯦ ꯂꯣꯜꯂꯛꯑꯦꯕ꯫ ꯑꯗꯣ ꯕꯦꯡꯒꯣꯂꯤ ꯃꯆꯥ ꯑꯅꯝꯕ ꯎꯁꯤꯠ ꯊꯑꯣꯏꯗꯅ ꯇꯧꯔꯛꯏꯕꯁꯦ ꯑꯁꯤ ꯌꯥꯗꯦ ꯍꯥꯏꯅ ꯍꯧꯔꯛꯄ ꯃꯇꯝꯗ ꯈꯪꯍꯟꯖꯅꯤꯡꯉꯤ꯫ ꯃꯣꯏꯁꯨ ꯃꯣꯏꯒꯤ ꯑꯉꯝꯕ ꯄꯥꯡꯒꯟꯗ, ꯃꯣꯏꯒꯤ ꯑꯉꯝꯕ ꯄꯥꯡꯒꯟꯗ ꯑꯁꯤꯁꯨ ꯑꯦꯖꯦꯟꯗꯥ ꯑꯃ ꯃꯣꯏꯅ ꯑꯁꯤꯁꯦ ꯑꯃ ꯄꯨꯊꯣꯛꯑꯒ ꯁꯤ ꯂꯥꯏꯔꯤꯛꯁꯦ ꯐꯣꯡꯉꯝꯃꯤꯕꯁꯦ꯫ ꯃꯥ ꯖꯔꯅꯦꯂꯤꯁ ꯑꯃ ꯑꯣꯏꯔꯒ ꯃꯥ ꯑꯃꯨꯛ ꯁꯤꯒ ꯆꯪꯁꯤꯜꯂꯒ ꯁꯤ ꯂꯥꯏꯔꯤꯛꯁꯦ ꯐꯣꯡꯉꯝꯃꯤꯕꯁꯦ, ꯃꯤꯇꯩ ꯀꯅꯥꯅ ꯃꯉꯣꯟꯗ ꯑꯌꯥꯕ ꯄꯤꯅ ꯃꯤꯇꯩ ꯑꯔꯥꯝꯕꯥꯏ ꯇꯦꯡꯒꯣꯜ, ꯃꯤꯇꯩ ꯂꯤꯄꯨꯟ, ꯃꯩꯔꯥ ꯄꯥꯏꯕꯤꯒꯤ ꯃꯊꯛꯇ ꯃꯥꯅ ꯑꯣꯏꯗ ꯄꯥꯗ ꯋꯥꯔꯤ ꯏꯁꯟꯗꯣꯏꯅꯦꯕ? ꯑꯁꯨꯛ ꯎꯁꯤꯠ ꯊꯑꯣꯏꯗꯕ ꯃꯥꯁꯦ, ꯃꯥꯁꯦ ꯃꯁꯛ ꯈꯔ ꯈꯪꯍꯟꯕ ꯃꯊꯧ ꯇꯥꯕ꯭ꯔꯥ ꯍꯥꯏꯅ ꯈꯟꯕꯗꯒꯤ ꯑꯩ ꯚꯤꯗꯤꯑꯣꯁꯦ ꯁꯦꯝꯖꯕꯅꯤ꯫ ꯏꯆꯤꯟ ꯏꯅꯥꯎꯁꯤꯡ, ꯂꯩꯔꯤꯕ ꯃꯤꯇꯩ ꯏꯆꯤꯟ ꯏꯅꯥꯎꯁꯤꯡꯅ ꯑꯩꯅ ꯍꯧꯖꯤꯛꯁꯨ ꯔꯤꯀ꯭ꯋꯦꯁ ꯇꯧꯖꯔꯤ, ꯚꯤꯗꯤꯑꯣꯁꯦ ꯌꯥꯔꯤꯃꯈꯩ ꯁꯤꯌꯔ ꯇꯧꯔꯒ ꯄ꯭ꯔꯦꯃꯥꯅꯟꯗ ꯗꯥꯁ ꯍꯥꯏꯕ ꯃꯤꯁꯦ ꯑꯁꯤꯁꯤꯒꯤ ꯃꯊꯛꯇ ꯑꯦꯛꯁꯟ ꯇꯧꯍꯟꯅꯤꯡꯉꯤ꯫ ꯑꯩꯈꯣꯏ ꯃꯤꯇꯩ ꯑꯆꯧ ꯑꯁꯥꯡ, ꯃꯤꯇꯩꯒꯤ ꯑꯣꯖꯥꯁꯤꯡ, ꯃꯤꯇꯩꯒꯤ ꯂꯩꯔꯤꯕ ꯏꯁꯇꯨꯗꯦꯟꯁꯤꯡ, ꯃꯤꯇꯩꯒꯤ ꯏꯕꯨꯡ ꯏꯄ꯭ꯋꯥ, ꯏꯃꯥ ꯃꯩꯔꯥ ꯄꯥꯏꯕꯤ ꯏꯆꯦꯁꯤꯡ, ꯂꯩꯔꯤꯕ ꯃꯤꯇꯩꯒꯤ ꯑꯆꯧ ꯑꯁꯥꯡ, ꯃꯅꯤꯄꯨꯔꯗ, ꯃꯅꯤꯄꯨꯔꯒꯤ ꯋꯥꯡꯃꯗ, ꯏꯟꯗꯤꯌꯥꯒꯤ ꯋꯥꯡꯃꯗ, ꯑꯁꯥꯝ ꯂꯩꯕꯥꯛꯇ ꯂꯩꯔꯤꯕ ꯃꯐꯝ ꯈꯨꯗꯤꯡꯃꯛꯇ ꯂꯩꯕ ꯃꯤꯇꯩ ꯈꯨꯗꯤꯡꯃꯛꯇ ꯑꯩꯒꯤ ꯑꯁꯤ ꯚꯤꯗꯤꯑꯣꯁꯦ ꯌꯧꯍꯟꯖꯅꯤꯡꯉꯤ꯫ ꯂꯥꯏꯔꯤꯛꯁꯦ ꯀꯔꯤꯅꯣ? ꯃꯅꯤꯄꯨꯔ ꯐꯥꯏꯜꯁ ꯍꯥꯏꯕ ꯂꯥꯏꯔꯤꯛꯁꯦ ꯏꯔꯤꯕꯁꯦ ꯀꯔꯤꯅꯣ? ꯑꯁꯤꯁꯦ ꯕꯦꯟ ꯇꯧꯐꯝ ꯊꯣꯛꯄ꯭ꯔꯥ ꯊꯣꯛꯇ꯭ꯔꯥ? ꯕꯦꯟꯁꯦ ꯀꯃꯥꯏꯅ ꯇꯧꯍꯟꯁꯤꯒꯦ? ꯑꯁꯤ ꯕꯦꯟ ꯇꯧꯍꯟꯕ ꯌꯥꯕ꯭ꯔꯥ ꯌꯥꯗ꯭ꯔꯥ? ꯁꯤꯁꯦ ꯑꯩ ꯍꯪꯖꯒꯦ ꯍꯥꯏꯅ ꯚꯤꯗꯤꯑꯣꯁꯦ ꯁꯦꯝꯖꯔꯛꯄꯅꯤ꯫ ꯚꯤꯗꯤꯑꯣꯁꯦ ꯐꯪꯕꯒ, ꯑꯩꯅ ꯎꯕꯒ ꯚꯤꯗꯤꯑꯣꯁꯦ ꯊꯥꯡꯒꯠꯂꯛꯄꯅꯦꯕ꯫ ꯑꯩꯈꯣꯏꯒꯤ ꯂꯥꯏꯕꯛ ꯐꯕ ꯍꯥꯏꯕꯨ ꯍꯧꯖꯤꯛꯀꯤ ꯂꯥꯏꯔꯤꯛ ꯃꯅꯤꯄꯨꯔ ꯐꯥꯏꯜꯁ ꯍꯥꯏꯕ ꯂꯥꯏꯔꯤꯛꯁꯦ ꯑꯩꯈꯣꯏ ꯃꯤꯇꯩ ꯏꯕꯨꯡ ꯑꯃꯅ ꯐꯪꯅꯅ ꯄꯥꯔꯨꯕꯗꯩ ꯂꯥꯏꯔꯤꯛꯁꯦ ꯏꯔꯝꯃꯤꯕ ꯑꯀꯨꯞꯄ ꯃꯔꯣꯟꯁꯦ ꯈꯪꯒꯠꯄ ꯉꯝꯕꯅꯦꯕ꯫ ꯑꯗꯣ ꯑꯁꯨꯃꯥꯏꯅ ꯃꯣꯏꯅ ꯃꯅꯨꯡ ꯃꯅꯨꯡꯗ ꯃꯣꯏꯅ ꯁꯤꯜꯂꯤꯕ, ꯇꯧꯔꯤꯕ ꯊꯧꯁꯤꯟ ꯃꯌꯥꯝꯁꯦ, ꯃꯤꯇꯩꯁꯦ ꯅꯝꯊꯗꯒꯤ ꯍꯣꯠꯅꯔꯤꯕ ꯊꯧꯁꯤꯟ ꯃꯌꯥꯝꯁꯦ ꯑꯁꯦ ꯑꯩꯈꯣꯏ ꯃꯤꯇꯩ ꯃꯌꯥꯝꯅ ꯃꯇꯝ ꯂꯩꯔꯤꯉꯩꯗ ꯑꯁꯤ ꯌꯥꯗꯦꯅ ꯉꯥꯛꯍꯧꯗ꯭ꯔꯒꯗꯤ ꯇꯨꯡꯗ ꯌꯥꯝꯅ ꯁꯣꯏꯔꯛꯀꯗ꯭ꯔꯥ ꯈꯟꯕꯗꯒꯤ ꯑꯩ ꯚꯤꯗꯤꯑꯣꯁꯦ ꯁꯦꯝꯖꯕꯅꯤ꯫ ꯑꯗꯣ ꯚꯤꯗꯤꯑꯣꯁꯤꯒ ꯑꯁꯣꯏ ꯑꯔꯥꯟ ꯌꯥꯎꯈ꯭ꯔꯒꯁꯨ ꯏꯆꯤꯟ ꯏꯅꯥꯎꯁꯤꯡꯅ ꯉꯥꯛꯄꯤꯌꯨ, ꯉꯥꯛꯄꯤꯒꯅꯤ ꯍꯥꯏꯅ ꯆꯦꯅꯦꯜꯒꯤ ꯃꯥꯏꯀꯩꯗꯒꯤ, ꯄꯥꯔꯤ ꯏꯃꯣꯝ ꯆꯦꯅꯦꯜ ꯃꯥꯏꯀꯩꯗꯒꯤ ꯑꯩꯅ ꯔꯤꯀ꯭ꯋꯦꯁ ꯇꯧꯖꯔꯤ꯫ ꯑꯗꯣ ꯑꯩ ꯉꯁꯤ ꯌꯥꯝꯅ ꯅꯨꯡꯉꯥꯏꯇꯕꯗꯩ, ꯄꯦꯟꯗꯕꯗꯩ, ꯁꯥꯎꯅꯤꯡꯕꯗꯩ ꯚꯤꯗꯤꯑꯣꯁꯦ ꯁꯦꯝꯖꯔꯛꯄꯅꯤ꯫ ꯏꯆꯤꯟ ꯏꯅꯥꯎꯁꯤꯡꯗ ꯑꯔꯣꯏꯕꯒꯤ ꯑꯣꯏꯅ ꯑꯃꯨꯛ ꯑꯩ ꯍꯥꯏꯖꯒꯦ, ꯚꯤꯗꯤꯑꯣꯁꯦ ꯌꯥꯔꯤꯃꯈꯩ ꯁꯤꯌꯥꯔ ꯇꯧꯕꯤꯔꯒ ꯃꯅꯤꯄꯨꯔ ꯐꯥꯏꯜꯁ ꯍꯥꯏꯔꯤꯕ ꯂꯥꯏꯔꯤꯛꯁꯤꯒ ꯏꯔꯤꯕꯁꯤ ꯀꯔꯤꯅꯣ ꯑꯣꯖꯥꯁꯤꯡꯅ ꯄꯥꯕꯤꯔꯒ ꯍꯧꯔꯛꯏꯕ ꯑꯉꯥꯡꯁꯤꯡ, ꯍꯧꯔꯛꯏꯕ ꯑꯩꯈꯣꯏꯒꯤ ꯏꯆꯤꯟ ꯏꯄ꯭ꯋꯥ ꯑꯔꯥꯝꯕꯥꯏ ꯇꯦꯡꯒꯣꯜꯗ ꯂꯩꯔꯤꯕ, ꯃꯤꯇꯩ ꯂꯩꯄꯨꯟꯗ ꯂꯩꯔꯤꯕ, ꯃꯩꯔꯥ ꯄꯥꯏꯕꯤꯗ ꯂꯩꯔꯤꯕ, ꯑꯗꯩꯗꯤ ꯌꯨꯠ ꯑꯣꯐ ꯃꯅꯤꯄꯨꯔꯗ ꯂꯩꯔꯤꯕ ꯃꯤꯇꯩ, ꯑꯗꯨꯏꯗꯤ ꯑꯣꯔꯒꯅꯥꯏꯖꯦꯁꯟ ꯃꯌꯥꯝ ꯑꯃ ꯂꯩꯔꯤꯕꯁꯦ, ꯃꯌꯥꯝꯁꯤꯅ ꯀꯔꯤꯅꯣ ꯑꯝꯇ ꯈꯟꯅꯕꯤꯔꯒ ꯑꯁꯤ ꯀꯔꯝꯕ ꯃꯑꯣꯡꯗ ꯊꯕꯛ ꯆꯠꯊꯕ ꯌꯥꯕꯒꯦ ꯍꯥꯏꯁꯦ ꯈꯟꯅꯕꯤꯌꯨ꯫ ꯈꯟꯅꯕꯤꯅꯕꯒꯤꯗꯃꯛꯇ ꯃꯌꯥꯝꯗꯒꯤ ꯃꯇꯦꯡ ꯅꯤꯖꯒꯦ ꯍꯥꯏꯅ ꯚꯤꯗꯤꯑꯣꯁꯦ ꯁꯦꯝꯖꯕꯅꯤ꯫ ꯌꯥꯝꯅ ꯅꯨꯡꯉꯥꯏꯖꯗꯦ, ꯌꯥꯝꯅ ꯄꯦꯟꯖꯗꯦ꯫ ꯑꯗꯨꯅ ꯉꯁꯤ ꯚꯤꯗꯤꯑꯣꯁꯦ ꯐꯪꯕꯒ ꯁꯦꯝꯖꯔꯛꯄꯅꯤ꯫ ꯏꯆꯤꯟ ꯏꯅꯥꯎꯁꯤꯡ, ꯉꯁꯤꯒꯤꯗꯤ ꯃꯇꯥꯡꯁꯤꯒ ꯂꯣꯏꯁꯤꯟꯖꯔꯒꯦ꯫ ꯃꯤꯇꯩ ꯄꯣꯛꯄꯤ ꯏꯃꯥꯅ ꯌꯥꯏꯐꯔꯦ, ꯑꯔꯥꯝꯕꯥꯏ ꯇꯦꯡꯒꯣꯜꯅ ꯌꯥꯏꯐꯔꯦ, ꯃꯤꯇꯩ ꯂꯩꯄꯨꯟꯅ ꯌꯥꯏꯐꯔꯦ, ꯃꯩꯔꯥ ꯄꯥꯏꯕꯤ ꯏꯃꯥꯅ ꯌꯥꯏꯐꯔꯦ, ꯂꯩꯔꯤꯕ ꯃꯤꯇꯩ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ꯫ ꯉꯁꯤꯒꯤꯗꯤ ꯂꯣꯏꯁꯤꯟꯖꯔꯒꯦ꯫ ꯃꯊꯪ ꯚꯤꯗꯤꯑꯣꯗ ꯑꯃꯨꯛ ꯎꯅꯔꯁꯤ ꯏꯆꯤꯟ ꯏꯅꯥꯎꯁꯤꯡ꯫ ꯑꯗꯣ ꯀꯃꯦꯟꯗ ꯈꯔ ꯇꯥꯛꯄꯤꯔꯛꯎ, ꯀꯃꯦꯟꯗ ꯀꯃꯦꯟ ꯈꯔ ꯄꯤꯕꯤꯌꯨ꯫ ꯑꯩꯅ ꯉꯁꯤ ꯚꯤꯗꯤꯑꯣꯁꯦ ꯊꯥꯡꯒꯠꯂꯛꯏꯕꯁꯦ ꯄ꯭ꯔꯦꯃꯥꯅꯟꯗ ꯗꯥꯁ ꯑꯃ ꯍꯥꯏꯕ ꯔꯥꯏꯇꯔꯁꯦ, ꯑꯁꯤꯒꯤ ꯃꯊꯛꯇ ꯑꯦꯛꯁꯟ ꯇꯧꯕ ꯌꯥꯕ꯭ꯔꯥ ꯌꯥꯗ꯭ꯔꯥ? ꯀꯅꯥꯒꯨꯝꯕ ꯑꯩꯈꯣꯏ ꯃꯤꯇꯩ ꯄꯨꯛꯆꯦꯜ ꯆꯥꯎꯕ ꯑꯣꯖꯥꯁꯤꯡꯅ ꯂꯥꯏꯔꯤꯛꯁꯦ ꯄꯥꯕꯤꯔꯒ ꯂꯥꯏꯔꯤꯛꯁꯦ ꯕꯦꯟ ꯇꯧꯐꯝ ꯀꯔꯝꯕ ꯃꯑꯣꯡꯗ, ꯀꯔꯝꯕ ꯄ꯭ꯔꯣꯁꯦꯁꯇ ꯇꯧꯔꯒ ꯀꯔꯤ ꯐꯅꯤ ꯍꯥꯏꯁꯦ ꯈꯤꯇꯪ ꯈꯟꯅ ꯅꯩꯅꯅꯕꯒꯤꯗꯃꯛꯇ ꯚꯤꯗꯤꯑꯣꯁꯦ ꯁꯦꯝꯖꯕꯅꯤ꯫ ꯑꯗꯨꯅ ꯑꯃꯨꯛꯀꯁꯨ ꯍꯥꯏꯖꯔꯤ, ꯚꯤꯗꯤꯑꯣꯁꯦ ꯁꯤꯌꯔ ꯇꯧꯕꯤꯌꯨ꯫ ꯑꯣꯖꯥꯁꯤꯡꯒꯤ ꯃꯈꯨꯠꯇ ꯑꯁꯤ ꯑꯩ ꯑꯁꯤ ꯚꯤꯗꯤꯑꯣꯁꯦ ꯌꯧꯍꯟꯅꯤꯡꯉꯤ꯫ ꯃꯅꯤꯄꯨꯔ ꯐꯥꯏꯜꯁ ꯍꯥꯏꯔꯤꯕ ꯂꯥꯏꯔꯤꯛꯁꯦ ꯏꯔꯤꯕꯁꯦ ꯀꯩꯅꯣ ꯑꯃꯨꯛꯇꯪ ꯃꯇꯝ ꯂꯩꯔꯤꯉꯩꯗ ꯌꯦꯡꯕꯤꯅꯕ ꯍꯥꯏꯅ ꯑꯩ ꯉꯁꯤꯒꯤ ꯚꯤꯗꯤꯑꯣꯁꯦ ꯁꯦꯝꯖꯔꯛꯄꯅꯤ꯫ ꯉꯁꯤꯒꯤꯗꯤ ꯃꯇꯥꯡꯁꯤꯒ ꯂꯣꯏꯁꯤꯟꯖꯔꯒꯦ꯫